ꯑꯥꯀꯥꯁꯕꯥꯅꯤ ꯏꯝꯐꯥꯜ, ꯃꯣꯏꯔꯥꯡꯊꯦꯝ ꯌꯥꯏꯕꯤꯅ ꯄꯥꯎ ꯄꯥꯖꯔꯤ꯫ ꯔꯥꯖ꯭ꯌꯒꯤ ꯒ꯭ꯔꯤꯍ ꯃꯟꯇ꯭ꯔꯤ ꯒꯣꯕꯤꯟꯗꯥꯁ ꯀꯣꯟꯊꯧꯖꯝꯅ ꯍꯥꯏꯔꯤ, ꯔꯥꯖ꯭ꯌ ꯑꯁꯤꯗ ꯁꯥꯟꯇꯤ ꯑꯃꯁꯨꯡ ꯆꯥꯎꯈꯠꯄ ꯄꯨꯔꯛꯄꯗ ꯃꯤꯗꯤꯌꯥꯅ ꯃꯔꯨ ꯑꯣꯏꯕ ꯊꯧꯗꯥꯡ ꯂꯧꯔꯤ꯫ ꯕꯤꯁꯅꯨꯄꯨꯔ ꯖꯤꯂꯥꯒꯤ ꯃꯤꯅꯤ ꯁꯦꯀ꯭ꯔꯦꯇꯔꯤꯌꯦꯠꯀꯤ ꯄꯟꯆꯥꯌꯠ ꯔꯤꯁꯣꯔꯁ ꯁꯦꯟꯇꯔꯗ ꯉꯁꯤ ꯄꯥꯡꯊꯣꯛꯄ All Bishnupur District Working Journalist Union ꯂꯤꯡꯈꯠꯈꯤꯕ ꯆꯍꯤ 9 ꯁꯨꯔꯛꯄꯒꯤ ꯄꯥꯂꯟ ꯊꯧꯔꯝꯗ ꯁ꯭ꯔꯤ ꯒꯣꯕꯤꯟꯗꯥꯁꯅ ꯍꯥꯏ, ꯖꯔꯅꯦꯂꯤꯁꯠꯁꯤꯡꯅ ꯃꯤꯌꯥꯝꯗ ꯑꯁꯦꯡꯕ ꯑꯆꯨꯝꯕ ꯏ-ꯄꯥꯎꯁꯤꯡ ꯌꯧꯍꯟꯅꯕ ꯃꯇꯝ ꯆꯨꯞꯄꯗ ꯍꯣꯠꯅꯒꯗꯕꯅꯤ꯫ ꯏ-ꯄꯥꯎ ꯑꯃ ꯃꯤꯌꯥꯝꯗ ꯄꯤꯕ ꯃꯇꯝꯗ ꯑꯁꯦꯡꯕ ꯑꯆꯨꯝꯕ ꯑꯗꯨ ꯀꯨꯞꯅ ꯊꯤꯗꯣꯛꯂꯕ ꯃꯇꯨꯡꯗ ꯃꯔꯤꯛ ꯆꯨꯝꯕ ꯄꯥꯎ ꯃꯤꯌꯥꯝꯗ ꯐꯪꯍꯟꯒꯗꯕꯅꯤ꯫ ꯊꯧꯔꯝꯗꯨꯗ MLAꯁꯤꯡ ꯊꯣꯉꯥꯝ ꯁꯥꯟꯇꯤ ꯑꯃꯗꯤ S Premchandra, ꯖꯤꯂꯥ ꯑꯁꯤꯒꯤ ꯗꯤꯄꯨꯇꯤ ꯀꯃꯤꯁꯅꯔ, SP, CSOꯅꯆꯤꯡꯕ ꯃꯀꯣꯛ ꯊꯣꯡꯕ ꯑꯣꯐꯤꯁꯤꯌꯦꯜꯁꯤꯡ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯋꯥꯔꯜꯗ ꯏꯟꯚꯥꯏꯔꯟꯃꯦꯟꯠ ꯗꯦ ꯄꯥꯂꯟꯒ ꯃꯔꯤ ꯂꯩꯅꯅ ꯕꯤꯁꯅꯨꯄꯨꯔ ꯗꯤꯁꯇ꯭ꯔꯤꯛ ꯄ꯭ꯔꯦꯁ ꯀ꯭ꯂꯕꯀꯤ ꯑꯀꯣꯏꯕꯗ ꯎ ꯆꯥꯔꯥ ꯀꯌꯥꯁꯨ ꯊꯥꯈꯤ꯫ ꯋꯥꯔꯜꯗ ꯏꯟꯚꯥꯏꯔꯟꯃꯦꯟꯠ ꯗꯦ 2026ꯀꯤ ꯄꯥꯂꯟ ꯊꯧꯔꯝꯒꯤ ꯁꯔꯨꯛ ꯑꯃ ꯑꯣꯏꯅ ꯉꯁꯤ ꯃꯅꯤꯄꯨꯔ ꯌꯨꯅꯤꯚꯔꯁꯤꯇꯤꯒꯤ ꯇ꯭ꯔꯥꯐꯤꯛ ꯄꯣꯏꯟꯠꯇ ꯂꯨ ꯅꯥꯟꯕ ꯑꯃꯁꯨꯡ ꯑꯃꯨꯛꯇꯪ ꯁꯤꯖꯤꯟꯅꯔꯒ ꯍꯨꯟꯗꯣꯛꯄ ꯃꯈꯜꯒꯤ ꯄ꯭ꯂꯥꯁꯇꯤꯛ ꯁꯤꯖꯤꯟꯅꯕ ꯊꯤꯡꯕꯒꯤ ꯀꯦꯝꯄꯦꯟ ꯑꯃ ꯄꯥꯡꯊꯣꯛꯈ꯭ꯔꯦ꯫ ꯀꯦꯝꯄꯦꯟ ꯑꯗꯨ ꯌꯨꯅꯤꯚꯔꯁꯤꯇꯤ ꯑꯁꯤꯒꯤ ꯏꯟꯚꯥꯏꯔꯟꯃꯦꯟꯇꯦꯜ ꯁꯥꯏꯟꯁ ꯗꯤꯄꯥꯔꯠꯃꯦꯟꯠ ꯑꯃꯁꯨꯡ NSS ꯁꯦꯜꯅ ꯁꯤꯟꯕꯅꯤ꯫ ꯀꯦꯝꯄꯦꯟ ꯑꯁꯤꯗ ꯐꯦꯀꯜꯇꯤ ꯃꯦꯝꯕꯔ, ꯃꯍꯩꯔꯣꯏ ꯑꯃꯁꯨꯡ NSS volunteer ꯄꯨꯟꯅ 200ꯔꯣꯝꯅ ꯁꯔꯨꯛ ꯌꯥꯈꯤ꯫ ꯊꯧꯕꯥꯜ ꯃꯣꯏꯖꯤꯡ ꯈꯣꯡꯀꯣꯛ ꯂꯩꯉꯣꯏꯖꯤꯟꯗ ꯗ꯭ꯔꯒ ꯐꯥꯕ ꯆꯠꯂꯨꯕ ꯊꯧꯕꯥꯜ ꯀꯃꯥꯟꯗꯣꯒꯤ ꯍꯕꯤꯜꯗꯥꯔ ꯍꯥꯠꯄꯗ ꯆꯦꯟꯅꯕ ꯃꯤꯑꯣꯏ ꯑꯃ ꯉꯁꯤ ꯑꯌꯨꯛ ꯐꯥꯔꯦ꯫ ꯃꯅꯤꯄꯨꯔ ꯄꯨꯂꯤꯁꯀꯤ ꯄꯥꯎꯅ ꯍꯥꯏ, ꯊꯧꯗꯣꯛ ꯑꯗꯨ ꯉꯔꯥꯡ ꯅꯨꯃꯤꯗꯥꯡ ꯄꯨꯡ 9ꯂꯣꯝ ꯇꯥꯔꯝꯗꯥꯏꯗ ꯊꯧꯕꯥꯜ ꯀꯃꯥꯟꯗꯣꯒꯤ ꯁꯤꯚꯤꯜ ꯇꯤꯝ ꯑꯃꯅ ꯗ꯭ꯔꯒ ꯄꯨꯔꯛꯄꯅꯤ ꯍꯥꯏꯕ ꯃꯤꯑꯣꯏ ꯑꯅꯤ ꯊꯧꯕꯥꯜ ꯂꯩꯁꯥꯡꯊꯦꯝꯂꯣꯝꯗꯒꯤ ꯐꯥꯔꯕ ꯃꯇꯨꯡ, ꯑꯇꯣꯞꯄ ꯃꯤꯑꯣꯏ ꯑꯃꯁꯨ ꯐꯥꯅꯕ ꯊꯧꯕꯥꯜ ꯃꯣꯏꯖꯤꯡ ꯈꯣꯡꯀꯣꯛ ꯂꯩꯉꯣꯏꯖꯤꯟ ꯑꯦꯔꯤꯌꯥꯗ ꯂꯥꯛꯈꯤ꯫ ꯃꯈꯣꯏꯅ ꯃꯐꯝ ꯑꯗꯨ ꯌꯧꯕꯗ ꯁꯤꯚꯤꯜ ꯄꯨꯂꯤꯁ ꯀꯃꯥꯟꯗꯣ ꯀꯥꯡꯕꯨ ꯑꯗꯨꯅ ꯐꯥꯗꯨꯅ ꯄꯨꯔꯛꯈꯤꯕ ꯃꯤꯑꯣꯏ ꯑꯅꯤ ꯑꯗꯨꯒꯤ ꯃꯅꯨꯡꯗꯒꯤ ꯑꯃꯅ ꯀꯃꯥꯟꯗꯣ ꯇꯤꯝ ꯑꯗꯨꯕꯨ ꯂꯨꯆꯤꯡꯂꯤꯕ ꯍꯕꯤꯜꯗꯥꯔ ꯑꯗꯨꯗ ꯊꯥꯡꯅ ꯊꯤꯜꯂꯝꯕꯅꯤ꯫ ꯍꯧꯖꯤꯛ ꯃꯈꯥ ꯇꯥꯅ ꯊꯤꯍꯨꯝꯕꯒꯤ ꯊꯕꯛ ꯆꯠꯊꯔꯤ꯫ ꯚꯦꯅꯤꯖꯨꯋꯦꯂꯥꯒꯤ ꯑꯦꯛꯇꯤꯡ ꯄ꯭ꯔꯁꯤꯗꯦꯟꯠ ꯗꯦꯜꯁꯤ ꯔꯣꯗ꯭ꯔꯤꯒꯦꯁꯅ ꯉꯁꯤ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒ ꯅ꯭ꯌꯨ ꯗꯤꯜꯂꯤꯒꯤ ꯍꯥꯏꯗ꯭ꯔꯕꯥꯗ ꯍꯥꯎꯁꯇ ꯎꯅꯗꯨꯅ ꯂꯩꯕꯥꯛ ꯑꯅꯤꯒꯤ ꯃꯔꯤꯒꯤ ꯃꯇꯥꯡꯗ ꯋꯥꯔꯤ ꯁꯥꯟꯅꯈ꯭ꯔꯦ꯫ ꯋꯥꯔꯤ ꯁꯥꯟꯅꯕꯗꯨꯗ ꯂꯨꯆꯤꯡꯕ ꯑꯅꯤꯅ ꯏꯅꯔꯖꯤ, ꯉꯥꯛꯁꯦꯜ, ꯂꯂꯣꯟ ꯏꯇꯤꯛ, ꯐꯥꯔꯃꯥꯁꯤꯌꯨꯇꯤꯀꯦꯜ, ꯍꯛꯁꯦꯜ, ꯇ꯭ꯔꯥꯟꯁꯄꯣꯔꯇꯦꯁꯟ ꯑꯃꯁꯨꯡ ꯔꯤꯅ꯭ꯌꯨꯑꯦꯕꯜ ꯏꯅꯔꯖꯤꯅꯆꯤꯡꯕ ꯁꯦꯛꯇꯔꯁꯤꯡꯗ ꯂꯩꯕꯥꯛ ꯑꯅꯤꯅ ꯍꯦꯟꯅ ꯇꯦꯡꯕꯥꯡ ꯄꯤꯅꯕꯒꯤ ꯃꯇꯥꯡꯗ ꯈꯟꯅꯈꯤ꯫ ꯃꯗꯨꯒꯤ ꯃꯃꯥꯡꯗ ꯚꯦꯅꯤꯖꯨꯋꯦꯂꯥꯒꯤ ꯑꯦꯛꯇꯤꯡ ꯄ꯭ꯔꯁꯤꯗꯦꯟꯠꯅ ꯃꯄꯥꯟ ꯊꯧꯔꯝ ꯃꯟꯇ꯭ꯔꯤ ꯗꯣꯛꯇꯔ ꯑꯦꯁ ꯖꯣꯏꯁꯪꯀꯔꯒ ꯉꯁꯤ ꯑꯌꯨꯛ ꯅ꯭ꯌꯨ ꯗꯤꯜꯂꯤꯗ ꯎꯅꯈꯤ꯫ ꯁꯣꯁꯤꯌꯦꯜ ꯃꯤꯗꯤꯌꯥ ꯄꯣꯁꯠ ꯑꯃꯗ ꯗꯣꯛꯇꯔ ꯖꯣꯏꯁꯪꯀꯔꯅ ꯍꯥꯏ, ꯂꯩꯕꯥꯛ ꯑꯅꯤꯒꯤ ꯑꯣꯏꯕ ꯃꯔꯤꯗ ꯚꯥꯔꯠꯅ ꯆꯦꯠꯅ ꯊꯥꯖꯕ ꯊꯝꯂꯤ꯫ ꯚꯦꯅꯤꯖꯨꯋꯦꯂꯥꯒꯤ ꯑꯦꯛꯇꯤꯡ ꯄ꯭ꯔꯁꯤꯗꯦꯟꯠ ꯗꯦꯜꯁꯤ ꯔꯣꯗ꯭ꯔꯤꯒꯦꯁ ꯅꯨꯃꯤꯠ 5ꯅꯤꯒꯤ ꯚꯥꯔꯠ ꯈꯣꯡꯆꯠꯇ ꯉꯔꯥꯡ ꯅ꯭ꯌꯨ ꯗꯤꯜꯂꯤꯗ ꯊꯨꯡꯂꯈꯤꯕꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯌꯦꯡ ꯒꯨꯖꯔꯥꯠꯀꯤ ꯁꯨꯔꯠꯇ ꯂꯨꯄꯥ ꯀꯣꯇꯤ 18,800 ꯍꯦꯟꯕꯒꯤ ꯆꯥꯎꯈꯠ ꯊꯧꯔꯥꯡꯒꯤ ꯄ꯭ꯔꯣꯖꯦꯛ ꯈꯔꯅ ꯁꯪꯒꯥꯒꯅꯤ, ꯈꯔꯅ ꯎꯔꯦꯞ ꯌꯨꯡ ꯇꯝꯒꯅꯤ꯫ ꯄ꯭ꯔꯣꯖꯦꯛꯁꯤꯡ ꯑꯗꯨꯒꯤ ꯃꯅꯨꯡꯗ ꯔꯣꯗ, ꯄꯥꯋꯔ ꯑꯃꯁꯨꯡ ꯏꯟꯗꯁꯇ꯭ꯔꯤꯌꯦꯜ ꯁꯦꯛꯇꯔꯁꯤꯡ ꯌꯥꯎꯔꯤ꯫ ꯁ꯭ꯔꯤ ꯃꯣꯗꯤꯅ ꯁꯨꯔꯠꯇ ꯐꯃꯨꯡ 200 ESIC hospital ꯁꯪꯒꯥꯒꯅꯤ꯫ ꯇꯨꯡꯗ ꯁ꯭ꯔꯤ ꯃꯣꯗꯤꯅ ꯗꯃꯟꯗ ꯂꯨꯄꯥ ꯀꯣꯇꯤ 2,970 ꯔꯣꯝꯒꯤ ꯄ꯭ꯔꯣꯖꯦꯛꯁꯤꯡ ꯎꯔꯦꯞ ꯌꯨꯡ ꯇꯝꯒꯅꯤ꯫ ꯄ꯭ꯔꯣꯖꯦꯛꯁꯤꯡ ꯑꯗꯨꯒꯤ ꯃꯅꯨꯡꯗ ꯍꯛꯁꯦꯜ, civil aviation, tourism, infrastructure, connectivity ꯑꯃꯁꯨꯡ ꯄꯕ꯭ꯂꯤꯛ ꯋꯦꯜꯐꯤꯌꯔ ꯌꯥꯎꯔꯤ꯫ ꯀꯦꯟꯗ꯭ꯔꯒꯤ ꯔꯥꯖ꯭ꯌ ꯃꯟꯇ꯭ꯔꯤ ꯖꯤꯇꯤꯟ ꯄ꯭ꯔꯁꯥꯗꯅ ꯉꯁꯤ ꯅ꯭ꯌꯨ ꯗꯤꯜꯂꯤꯗ ꯒ꯭ꯂꯣꯕꯦꯜ ꯕꯤꯖꯤꯅꯦꯁ ꯔꯤꯁꯔꯆ ꯀꯟꯐꯔꯦꯟꯁ 2026 ꯍꯧꯗꯣꯛꯈ꯭ꯔꯦ꯫ Managing Business Amidst Worldwide Turbulence ꯍꯥꯏꯕ ꯍꯤꯔꯝꯗ ꯄꯥꯡꯊꯣꯛꯄ ꯃꯤꯐꯝ ꯑꯁꯤ Indian Institute of Foreign Trade, IIFTꯅ ꯁꯤꯟꯕꯅꯤ꯫ ꯃꯦꯔꯥ ꯌꯨꯕꯥ ꯚꯥꯔꯠ, ꯃꯥꯏ ꯚꯥꯔꯠꯅ ꯆꯌꯣꯜ ꯑꯃꯗ ꯑꯣꯟꯂꯥꯏꯟ ꯀ꯭ꯋꯤꯖꯗ ꯃꯤꯑꯣꯏ ꯈ꯭ꯋꯥꯏꯗꯒꯤ ꯃꯁꯤꯡ ꯌꯥꯝꯅ ꯁꯔꯨꯛ ꯌꯥꯔꯛꯄꯒꯤ ꯃꯤꯡꯊꯣꯜ ꯐꯪꯗꯨꯅ ꯒꯤꯅꯤꯁ ꯋꯥꯔꯜꯗ ꯔꯦꯀꯣꯔꯗ ꯆꯟꯕ ꯉꯝꯈ꯭ꯔꯦ꯫ ꯀꯦꯟꯗ꯭ꯔꯒꯤ ꯌꯨꯊ ꯑꯦꯐꯤꯌꯔꯁ ꯑꯃꯁꯨꯡ ꯁ꯭ꯄꯣꯔꯠꯁ ꯃꯟꯇ꯭ꯔꯤ ꯗꯣꯛꯇꯔ ꯃꯟꯁꯨꯈ ꯃꯟꯗꯥꯚꯤꯌꯥꯅ ꯉꯁꯤ ꯅ꯭ꯌꯨ ꯗꯤꯜꯂꯤꯗ ꯄꯥꯡꯊꯣꯛꯄ ꯊꯧꯔꯝꯗ ꯋꯥꯔꯜꯗ ꯔꯦꯀꯣꯔꯗ ꯆꯟꯕꯒꯤ ꯁꯥꯔꯇꯤꯐꯤꯀꯦꯠ ꯂꯧꯈꯤ꯫ ꯃꯃꯥꯡ ꯆꯍꯤꯒꯤ ꯑꯣꯛꯇꯣꯕꯔ 25ꯗꯒꯤ 31 ꯐꯥꯎꯕꯗ ꯆꯠꯊꯈꯤꯕ ꯕꯤꯛꯁꯤꯠ ꯚꯥꯔꯠ ꯌꯪ ꯂꯤꯗꯔꯁ ꯗꯥꯏꯂꯣꯒ 2026 ꯀ꯭ꯋꯤꯖꯗ ꯋꯥꯔꯜꯗ ꯔꯦꯀꯣꯔꯗ ꯑꯗꯨ ꯆꯟꯕ ꯉꯝꯈꯤꯕꯅꯤ꯫ ꯀ꯭ꯋꯤꯖ ꯑꯗꯨꯗ ꯃꯤꯑꯣꯏ 3,90,000 ꯍꯦꯟꯕꯅ ꯁꯔꯨꯛ ꯌꯥꯈꯤ꯫ ꯊꯧꯔꯝ ꯑꯗꯨꯗ ꯋꯥ ꯉꯥꯡꯕꯗ ꯁ꯭ꯔꯤ ꯃꯟꯗꯥꯚꯤꯌꯥꯅ ꯍꯥꯏ, ꯂꯩꯕꯥꯛ ꯑꯁꯤꯅ 2047ꯇ ꯃꯄꯨꯡ ꯐꯥꯅ ꯆꯥꯎꯈꯠꯄ, ꯃꯔꯣꯝꯗꯣꯝ ꯂꯦꯞꯆꯕ ꯉꯝꯕ ꯚꯥꯔꯠ ꯑꯃ ꯑꯣꯏꯅꯕꯒꯤ ꯄꯥꯟꯗꯝ ꯑꯁꯤ ꯐꯪꯅꯕ ꯍꯣꯠꯅꯕꯗ ꯅꯍꯥꯁꯤꯡꯅ ꯃꯥꯏ ꯚꯥꯔꯠ ꯄ꯭ꯂꯦꯠꯐꯣꯔꯝ ꯑꯁꯤꯗ ꯔꯦꯖꯤꯁꯇꯔ ꯇꯧꯗꯨꯅ ꯁꯔꯨꯛ ꯌꯥꯕꯤꯌꯨ꯫ ꯄꯥꯎ ꯂꯣꯏꯖꯔꯦ꯫